ꯄꯥꯔꯤꯅ ꯊꯝꯃꯣ ꯕꯣꯔꯁꯦ ꯀꯩꯅꯥꯒꯤ ꯃꯄꯥꯅꯦ꯫ ꯖꯨꯡꯀꯣꯛ ꯄꯥꯔꯤꯒꯤ ꯂꯨꯈꯝꯗ ꯄꯥꯛ ꯊꯥꯏ꯫ ꯄꯥꯔꯤꯅ ꯏꯃꯥ ꯈꯪꯉꯤꯅꯦ꯫ ꯑꯗꯨ ꯈꯪꯉꯨ꯫ ꯊꯣꯏꯔꯦꯝꯕ ꯄꯥꯏꯈꯣꯝꯕꯒ ꯅꯣꯛꯂꯛꯏ꯫ ꯊꯣꯏꯔꯦꯝꯕꯅ ꯑꯗ ꯇꯥꯏ꯫ ꯖꯨꯡꯀꯣꯛ ꯅꯣꯛꯃꯤ ꯀꯩ ꯇꯥꯈ꯭ꯔꯒꯦ? ꯊꯣꯏꯔꯦꯝꯕꯅ ꯅꯪꯒꯤ ꯎꯁꯤꯠꯇꯅ ꯅꯣꯛꯄꯤꯗꯣ ꯑꯃꯨꯛ ꯍꯧꯔꯛꯑꯕꯣ? ꯖꯨꯡꯀꯣꯛ ꯑꯗꯨꯃꯛ ꯑꯗꯨ ꯀꯩꯗꯧꯁꯦ ꯍꯥꯏꯕꯅꯣ? ꯊꯣꯏꯔꯦꯝꯕꯅ ꯌꯥꯔꯦ꯫ ꯖꯨꯡꯀꯣꯛ ꯁꯥꯎꯅ ꯑꯩꯁꯦ ꯉꯁꯤꯗꯤ ꯂꯦꯝꯒꯦ ꯈꯟꯕꯅꯤ, ꯅꯣꯏꯅ ꯅꯠꯇ꯭ꯔꯣ? ꯄꯥꯔꯤꯅ ꯑꯣꯏꯃ ꯑꯩꯈꯣꯏꯕꯨ ꯀꯩ ꯑꯀꯥꯏꯕ ꯍꯥꯏꯈ꯭ꯔꯒꯦ? ꯖꯨꯡꯀꯣꯛ ꯎꯁꯤꯠꯇꯅ ꯅꯣꯛꯂꯒ ꯀꯅꯥꯅ ꯀꯩ ꯍꯥꯏꯔꯛꯏꯅꯣ? ꯄꯥꯔꯤꯅ ꯑꯩꯅ ꯅꯥ ꯁꯤꯡꯕꯩꯔꯥ? ꯖꯨꯡꯀꯣꯛꯅ ꯑꯗꯨꯃ ꯈꯪꯗ꯭ꯔꯦ꯫ ꯀꯩꯕꯣ? ꯅꯝꯕꯔ 2 ꯌꯥꯝ ꯇꯧꯅꯤꯡꯉꯦ꯫ ꯑꯗꯨ ꯍꯥꯟꯅ ꯍꯥꯏꯕ ꯌꯥꯗ꯭ꯔꯣ? ꯉꯝꯒꯗ꯭ꯔꯅ ꯑꯗꯨꯗꯤ ꯈꯥꯡꯉꯣ꯫ ꯄꯥꯏꯈꯣꯝꯕꯅ ꯑꯃꯨꯛ ꯍꯣꯔꯦꯟ ꯃꯥꯝꯇꯣꯞ ꯃꯌꯥꯏꯗ ꯃꯥꯡꯖꯤꯜꯂꯛꯀꯅꯤꯀꯣ? ꯖꯨꯡꯀꯣꯛ ꯅꯣꯛꯃꯤ ꯑꯗꯨ ꯑꯣꯏꯔꯒꯅ ꯅꯪꯒꯤ ꯐꯩꯖꯣꯝꯗ ꯇꯧꯕ ꯇꯥꯔꯦꯗꯅ꯫ ꯄꯥꯏꯈꯣꯝꯕ ꯁꯥꯎꯅ ꯑꯦꯔꯥ꯫ ꯊꯣꯏꯔꯦꯝꯕ ꯅꯣꯛꯇꯨꯅ ꯇꯥꯔꯤ꯫ ꯖꯨꯡꯀꯣꯛ ꯅꯣꯛꯃꯤ ꯀꯩ ꯑꯀꯥꯏꯕ ꯌꯥꯎꯈ꯭ꯔꯒꯦ? ꯊꯣꯏꯔꯦꯝꯕ ꯅꯣꯛꯇꯨꯅ ꯃꯥꯅ ꯍꯦꯟꯖꯤꯜꯂꯛꯀꯅꯤ꯫ ꯖꯨꯡꯀꯣꯛꯅ ꯀꯩꯕ? ꯕꯣꯔ ꯁꯦꯟꯅꯕꯔꯗꯨꯅ ꯌꯥꯔꯦ ꯄꯨꯡꯁꯤ ꯊꯦꯡꯈ꯭ꯔꯅꯤ꯫ ꯃꯌꯥꯝꯗꯨ ꯇꯨꯃꯤꯟ ꯂꯩꯅꯈ꯭ꯔꯦ꯫ ꯑꯁꯨꯝꯅ ꯕꯣꯔ ꯖꯇ꯭ꯔꯥꯁꯨ ꯂꯣꯏꯈ꯭ꯔꯦ꯫ ꯕꯣꯔ ꯃꯃꯥꯟꯅꯕꯈꯩ ꯐꯣꯇꯣꯁꯨ ꯈꯔ ꯀꯥꯞꯂꯦ꯫ ꯑꯃꯒ ꯑꯃꯨꯛ ꯀꯥꯞ꯫ ꯑꯁꯣꯝꯗꯅ ꯀꯦꯕ ꯍꯧꯔꯦ꯫ ꯉꯁꯤꯗꯤ ꯑꯗꯨꯛꯀꯤ ꯃꯇꯤꯛ ꯐꯖꯩ, ꯅꯤꯡꯊꯤꯖꯩ꯫ ꯍꯥꯟꯅꯅ ꯆꯝꯅ ꯐꯖꯕꯅꯤ, ꯉꯁꯤꯅ ꯂꯩꯇꯦꯡ ꯀꯌꯥꯅ ꯃꯒꯨꯜ ꯍꯥꯞꯂꯔꯦ꯫ ꯐꯖꯩ, ꯑꯗꯨꯛꯀꯤ ꯃꯇꯤꯛ ꯅꯤꯡꯊꯤ, ꯏꯪꯅ ꯐꯖꯕꯤ, ꯅꯨꯡꯁꯤꯅꯤ꯫ ꯃꯍꯧꯁꯥꯒꯤ ꯌꯥꯝꯕꯨꯡꯒꯤ ꯑꯉꯥꯡꯅꯤ꯫ ꯅꯨꯡꯁꯤꯈꯤꯕꯅꯤ ꯌꯥꯝꯕꯨꯡꯅ ꯑꯉꯥꯡꯕꯨ, ꯑꯗꯨꯗꯒꯤ ꯇꯥꯗꯅ ꯗꯗꯥꯅꯁꯨ ꯅꯨꯡꯁꯤ ꯕꯦꯝꯕꯨ꯫ ꯙꯣꯜꯒꯤ ꯃꯈꯣꯜꯅ ꯏꯪꯅ ꯂꯩꯖꯔꯝꯕ ꯊꯃꯣꯏꯕꯨ ꯀꯥꯏꯍꯧꯕꯤꯔꯔꯦ꯫ ꯄꯨꯛꯅꯤꯡꯗꯨ ꯇꯅꯤꯛ ꯂꯥꯎꯔꯛꯏ꯫ ꯄꯥꯈꯠꯄꯒꯤ ꯃꯤꯍꯨꯜꯁꯨ ꯆꯣꯡꯂꯛꯏ꯫ ꯑꯗꯨꯛ ꯈꯣꯏꯔꯥꯡꯅꯅ ꯆꯣꯡꯂꯤꯕ ꯃꯤꯍꯨꯜ ꯑꯗꯨꯕꯨ ꯐꯥꯊꯖꯩ꯫ ꯌꯧꯁꯤꯜꯂꯛꯑꯗꯨꯅ ꯐꯝꯈ꯭ꯔꯦ꯫ ꯄꯥꯔꯤꯅ ꯅꯨꯄꯥ ꯀꯩꯅꯥ ꯊꯣꯛꯂꯛꯄ ꯉꯥꯏꯕꯁꯦ ꯋꯥꯗꯤ ꯋꯥꯕꯅꯦ꯫ ꯄꯥꯏꯈꯣꯝꯕꯅ ꯑꯃꯨꯛ ꯑꯗꯣ ꯍꯣꯔꯦꯟ ꯀꯩꯅꯥꯗꯒ ꯌꯦꯡꯗꯤ ꯌꯦꯡꯂꯨꯅꯨꯀꯣ, ꯌꯥꯝ ꯅꯣꯛꯅꯤꯡꯕꯅꯦ꯫ ꯊꯣꯏꯔꯦꯝꯕꯅ ꯅꯪꯅ ꯌꯥꯝ ꯈꯪꯉꯤꯁꯦ ꯅꯪ ꯇꯧꯔꯛꯄ꯭ꯔꯥ? ꯄꯥꯏꯈꯣꯝꯕꯅ ꯑꯃꯨꯛ ꯑꯗꯨꯅꯅꯦ ꯍꯥꯏꯁꯦ꯫ ꯊꯣꯏꯔꯦꯝꯕꯅ ꯇꯧꯅꯤꯌꯦ ꯁꯛꯇꯥꯗꯨꯒ꯫ ꯄꯥꯔꯤꯅ ꯑꯃꯨꯛ ꯎꯗꯧ ꯂꯩꯔꯕ ꯃꯇꯨꯗꯨꯕꯨ ꯌꯥꯝ ꯎꯅꯤꯡꯂꯗꯤ ꯆꯣꯞ ꯇꯥꯕ꯫ ꯊꯣꯏꯔꯦꯝꯕꯅ ꯃꯇꯨꯅꯦꯅ ꯁꯛꯇꯥꯗꯨꯒ꯫ ꯄꯥꯏꯈꯣꯝꯕꯅ ꯅꯪꯒꯤꯅ ꯀꯌꯥꯝ ꯍꯦꯜꯂꯗꯅ꯫ ꯄꯥꯔꯤꯅ ꯑꯃꯨꯛ ꯑꯩꯒꯤꯅ ꯍꯦꯟꯕ ꯍꯥꯏꯕꯁꯤꯗꯤ ꯃꯁꯥꯅ ꯇꯥꯕꯅꯤ꯫ ꯊꯣꯏꯔꯦꯝꯕꯅ ꯑꯩꯁꯨ ꯑꯩꯒꯤꯅ ꯍꯦꯜꯂꯦꯕ꯫ ꯄꯥꯏꯈꯣꯝꯕꯅ ꯑꯗꯣ ꯃꯌꯥꯝꯅ ꯌꯥꯅꯕ ꯐꯖꯕ ꯑꯃꯗꯤ ꯂꯩꯕꯅꯦ꯫ ꯖꯨꯡꯀꯣꯛ ꯅꯣꯛꯃꯤ ꯑꯗꯣ ꯑꯩꯈꯣꯏ ꯕꯦꯝꯅꯤ ꯍꯥꯏꯕꯗ ꯆꯣꯞꯂꯣꯏ꯫ ꯄꯥꯔꯤꯅ ꯍꯣꯏ ꯅꯪꯃꯁꯨ ꯇꯨꯃꯤꯟ ꯂꯩꯌꯨ, ꯌꯥꯝ ꯂꯦꯝꯅ, ꯅꯪ ꯕꯣꯔꯅꯤ ꯀꯥꯎꯅꯣ꯫ ꯊꯣꯏꯔꯦꯝꯕ ꯅꯣꯛꯇꯨꯅ ꯑꯩꯈꯣꯏ ꯕꯦꯝꯅꯤ ꯀꯥꯏꯅ꯫ ꯖꯨꯡꯀꯣꯛꯅ ꯅꯠꯄꯨ ꯅꯠꯇ꯭ꯔꯣ? ꯕꯣꯔ ꯁꯦꯟꯅꯕꯗꯨꯅ ꯅꯪ ꯁꯦꯟꯅꯗꯣꯏꯁꯦ ꯃꯝꯃꯤꯗ꯫ ꯄꯥꯔꯤꯅ ꯋꯥꯗ ꯋꯥꯔꯗꯤ ꯂꯨꯈꯝꯗ ꯊꯥꯖꯤꯜꯂꯣ꯫ ꯊꯣꯏꯔꯦꯝꯕꯁꯨ ꯑꯗꯨ ꯑꯣꯏꯔꯗꯤ ꯒ꯭ꯌꯥꯟ ꯃꯥꯏ ꯇꯥꯖꯔꯛꯑꯅꯤ꯫ ꯕꯣꯔ ꯁꯦꯟꯅꯕꯗꯨꯅ ꯂꯥꯎ꯫ ꯑꯁꯨꯝꯅ ꯖꯨꯡꯀꯣꯛꯄꯨ ꯂꯨꯍꯣꯡꯐꯥꯟꯗ ꯐꯝꯍꯜꯂꯤ꯫ ꯆꯨꯡ ꯐꯤꯔꯥꯟ ꯆꯥꯔꯕ ꯑꯗꯨꯛ ꯂꯦꯝꯕ ꯅꯨꯄꯥ, ꯐꯖꯈ꯭ꯔꯕ ꯅꯨꯄꯥ ꯑꯗꯨ ꯎꯕꯗ ꯅꯨꯄꯤ ꯃꯌꯥꯝꯅ ꯂꯥꯎꯔꯛꯏ꯫ ꯅꯨꯄꯤ ꯑꯃꯅ ꯋꯥꯎꯁ ꯈꯨꯐꯖꯃ, ꯅꯪꯁꯨ ꯁꯤꯗꯤ ꯃꯄꯨ ꯄꯥꯜꯂꯕꯅꯤ, ꯑꯗꯨꯅ ꯃꯃꯥꯟꯅꯕ ꯑꯣꯏꯅ ꯈꯜꯂꯣ꯫ ꯍꯣꯏꯅꯦ, ꯑꯗꯣ ꯐꯗꯤ ꯐꯖꯩꯍꯦ꯫
Jungkook sum phamlaga leibaduda wakhalda khalli. Shidi paikhoman hablu chumedara. Osh kiyong wali jono tholakadaba. Ahibu ngaibida warida. Ngaiba yaba ngairaba matung tholake magi bemdu. Tholake khangbana yengdi yengning yengbadi ngamda wana khangi. Wakhalda isau langnaba natana makhol thokna haibasu ngamda. Lei koibagi chatpaduda haifet yenglui. Mamanaba mayamduna hekta noksilai amuk ikairaduna haifet noklui. Nungshidi Jungkookna kari tauri khangba natte. Mapukni nungshiduna kapli. Jungkookki nungshidang tanaba mawongda harai. Kakna. Nungshi tingak yengai. Pungloi loiraba matung nungshi mapam lamdam thadok lamdai. Richard machengi makokta nanthaduna. Bem, nanemna kugi seba tawduna. Amadi napurabagi seba matomlomna tawduna. Nakopok chiktana nungaida lebe oiko. Nungshi kaplaga. Tacho. Tapna khong thangdorai. Leihi changsilaktuna makhwangna kolai. Nine nang chatkino. Nine nang chatkino. Nungshi kaplaga lehibu mamangda puthurakduna lehibu koli. Nine nang chakrabati aidi kanaga tumni. Nang chatkino. Nabuk phata tawno. Ai tumaki chahiye. Ai kanaga tumduino. Nungshi kaplaga. Lehi nini adum lakani. Thaba changsenduna lehibu lauthui. Lehi kaptuna chongi. Nine chatkino. Nine nang nabuk phata tawno. Nungshi taramda thokre kapna. Matarishingna nungshibu mayum asengbada thinbiramlaga chatkre. Nungshi mana sirakpa sanalik konsingdu lauthui. Inama chak chanaba tawrse lao. Nungshi tapna. Ai chaningdre. Kaigino inama chadaba yaruye lao. Bema sigilikse amta lauthopirakera. Leisabi adu noktuna. Hoi nama. Asumna likdu lauthoktuna leisabiduna namduna porai. Nupi ahladuna. Lao. Nungshi Jungkookna charamba aremba chaktu yengi. Masa yamna nana charami. Nungshi phamthaduna chaba hokre. Parina. Kharga paisilo. Jungkookna. Yari, ai tawrige. Paikhombana. Natuki iro nangisa. Jungkook noktuna. Ore na mukapadi. Thorembana. Shabas naire. Parina. Sheba shinuluro. Jungkook tapna paisili. Thorembana. Adunidana. Jungkook sugatlaga. Thorembana. Long misidina krathakadabani natra. Parina. Natli. Paikhombana mu. Natugi chakadi khaambra. Jungkook noktuna. Adubudi. Parina. Khakamani chibongduga. Ai chadaba mapijaraga lore. Pari noktuna. Adudi jagoi masaro. Jungkook mamitti khatana lauthoaga. Kheba. Parina. Taudraba. Jungkook phuk haugatli. Ahimta. Yagireko. Jungkook noktuna chenkhi. Parina. Matuse udradi leiba ngamdrabanine. Thorembana. Nangdi. Nungshishu chaba loiraga thabakti yauhandre adum changhankre.
ꯅꯨꯡꯁꯤꯅꯗꯤ ꯇꯧꯒꯦ ꯍꯥꯏꯕꯅꯤ ꯑꯗꯨꯕꯨ ꯃꯣꯏꯅ ꯌꯥꯗ꯭ꯔꯦ ꯃꯔꯨ ꯑꯣꯏꯅ ꯁꯅꯥꯇꯣꯝꯕꯅ ꯅꯨꯡꯁꯤ ꯀꯥꯗ ꯆꯥꯏꯔꯝꯕꯁꯤꯡꯗꯨ ꯇꯞꯅ ꯇꯞꯅ ꯂꯣꯏꯁꯤꯜꯂꯤ ꯇꯨꯡꯗꯒꯤ ꯆꯨꯀꯣꯛꯅ ꯅꯣꯛꯃꯤ ꯅꯣꯛꯃꯤ ꯂꯥꯛꯇꯨꯅ ꯀꯣꯜꯂꯤ ꯀꯩꯅꯣ ꯅꯪꯕꯣ ꯄꯣꯊꯥꯕ ꯌꯥꯗ꯭ꯔꯣ ꯅꯨꯡꯁꯤ ꯇꯞꯅ ꯇꯧꯐꯝ ꯈꯪꯗꯕꯗꯨꯗ ꯇꯧꯔꯝꯕꯅꯤ ꯆꯨꯡꯀꯣꯛꯅ ꯑꯗꯣ ꯗꯗꯥ ꯅꯪ ꯌꯨ ꯊꯛꯄ꯭ꯔꯥ ꯈꯤꯇꯪ ꯅꯨꯡꯁꯤ ꯈꯨꯝꯂꯛꯇ꯭ꯔꯦ ꯇꯧꯐꯝ ꯊꯣꯛꯄ ꯇꯧꯗꯨꯅ ꯂꯩ ꯆꯨꯡꯀꯣꯛ ꯅꯣꯛꯃꯤ ꯅꯣꯛꯃꯤ ꯅꯨꯡꯁꯤꯕꯨ ꯄꯝꯈꯠꯂꯒ ꯐꯃꯨꯡꯗ ꯊꯝꯃꯤ ꯁꯥꯎꯏꯔꯣ ꯅꯨꯡꯁꯤ ꯈꯨꯝꯗꯦ ꯃꯆꯤꯟꯒ ꯇꯨꯝꯊꯣꯛꯂꯒ ꯂꯩ ꯁꯥꯎꯔꯅꯨ ꯈꯤꯇꯪꯅꯦꯕ ꯊꯣꯏꯔꯦꯝꯕ ꯍꯣꯏꯅ ꯌꯥꯝꯃꯟꯗꯕꯗꯨꯗ ꯅꯨꯡꯉꯥꯏꯔꯣꯏꯅ ꯇꯧꯕꯅꯦ ꯗꯗꯥ ꯅꯪ ꯌꯨ ꯑꯗꯨꯝ ꯊꯛꯏ ꯊꯛꯑꯔꯣꯏ ꯍꯥꯏꯕ ꯃꯇꯨꯡ ꯑꯁꯦꯡꯕ ꯑꯁꯦꯡꯕ ꯑꯗꯨꯗꯤ ꯑꯩ ꯊꯕꯛ ꯑꯝꯇ ꯂꯣꯏꯁꯤꯟꯈꯤꯒꯦ ꯌꯥꯗꯦ ꯅꯪ ꯋꯥꯔꯝꯃꯅꯤ ꯑꯩ ꯇꯧꯔꯒꯦ ꯋꯥꯗꯦꯗ ꯂꯥꯛꯑꯣ 이반이 ꯂꯣꯏꯁꯤꯜꯂꯁꯦ ꯐꯃꯨꯡꯗꯒꯤ ꯀꯨꯝꯊꯗꯨꯅ ꯂꯣꯏꯁꯤꯜꯂꯤ ꯆꯨꯡꯀꯣꯛꯅ ꯅꯪ ꯌꯦꯡꯕꯗ ꯑꯩ ꯁꯤꯒꯦ ꯇꯧꯏꯅꯦ ꯅꯨꯡꯁꯤꯅ ꯗꯗꯥ ꯅꯪꯅ ꯉꯁꯥꯏ ꯅꯣꯛꯏꯗꯣ ꯀꯩꯒꯤꯅꯣ ꯈꯪꯗꯦ ꯁꯨꯝ ꯅꯣꯛꯅꯤꯡꯕ ꯑꯗꯨꯒ ꯀꯩꯒꯤꯅꯣ ꯃꯤ ꯃꯃꯥꯡꯗꯨꯗ ꯌꯦꯡꯉꯛꯏꯗꯣ ꯆꯨꯡꯀꯣꯛ ꯅꯣꯛꯃꯤ ꯅꯣꯛꯃꯤ ꯅꯨꯡꯁꯤꯒꯤ ꯃꯃꯥꯏꯗ ꯄꯥꯏꯖꯔꯒ ꯅꯪꯗꯣ ꯌꯥꯝ ꯎꯅꯤꯡꯕ ꯅꯨꯡꯁꯤ ꯏꯀꯥꯏꯅ ꯂꯨꯞꯊꯈꯤ ꯆꯥꯛ ꯌꯥꯝ ꯆꯥꯔꯛꯀꯦ ꯈꯔ ꯑꯗꯨꯅꯅꯦ ꯄꯤꯁꯛ ꯄꯤꯛꯏꯗꯣ ꯅꯨꯡꯁꯤ ꯍꯟꯗꯛꯁꯨ ꯀꯔꯤꯝꯇ ꯈꯨꯝꯂꯛꯇꯦ ꯆꯨꯡꯀꯣꯛ ꯇꯞꯅ ꯗꯗꯥꯅ ꯉꯥꯡꯕꯒꯤ ꯁꯥꯎꯏꯔꯣ ꯅꯨꯡꯁꯤ ꯀꯞꯄꯛꯏ ꯆꯨꯡꯀꯣꯛ ꯄꯥꯈꯠꯅ ꯀꯩꯒꯤ ꯀꯞꯄꯤꯅꯣ ꯀꯞꯀꯅꯣ ꯉꯁꯤꯗꯤ ꯌꯥꯝ ꯀꯞꯃꯟꯈ꯭ꯔꯦ ꯁꯦꯕ ꯗꯗꯥ ꯂꯥꯜꯂꯦ ꯃꯇꯨꯡ ꯍꯥꯏꯖꯔꯔꯣꯏ ꯅꯨꯡꯁꯤ ꯆꯨꯡꯀꯣꯛꯄꯨ ꯀꯣꯟꯖꯩ ꯗꯗꯥ ꯃꯃꯥ ꯎꯅꯤꯡꯉꯦ ꯆꯨꯡꯀꯣꯛ ꯅꯨꯡꯉꯥꯏꯇꯅ ꯕꯦꯝ ꯑꯩꯒꯤ ꯅꯤꯅꯦꯁꯦ ꯅꯪꯒꯤ ꯃꯃꯥꯅꯤ ꯈꯟꯕ ꯉꯝꯂꯣꯏꯗ꯭ꯔꯥ ꯗꯗꯥ ꯅꯪꯅ ꯃꯃꯥ ꯑꯃꯗ ꯀꯦꯖꯒꯗꯕ ꯄꯨꯝꯕ ꯗꯗꯥꯗ ꯀꯦꯖꯧ ꯗꯗꯥꯅ ꯑꯌꯥꯕ ꯄꯤꯌꯦ ꯗꯗꯥꯗ ꯀꯦꯌꯨꯀꯣ ꯅꯪ ꯍꯌꯦꯡꯈꯩ ꯅꯨꯡꯁꯤ ꯀꯞꯂꯤ ꯑꯗꯨꯃꯛ ꯀꯞꯂꯤ ꯍꯤꯛ ꯍꯤꯛ ꯃꯥꯒꯤ ꯗꯗꯥꯒꯤ ꯃꯊꯥꯗ ꯃꯅꯤꯡ ꯇꯝꯅ ꯀꯞꯄꯣ ꯗꯗꯥꯒꯤ ꯃꯥꯡꯗ ꯗꯗꯥꯅ ꯊꯦꯝꯃꯤ ꯅꯪꯅ ꯀꯞꯄ ꯐꯠꯇ꯭ꯔ ꯐꯥꯎꯕ ꯗꯗꯥꯒꯤ ꯏꯊꯥꯗ ꯊꯝꯗꯨꯅ ꯂꯝ ꯂꯥꯟꯕ ꯀꯅꯥ ꯎꯍꯜꯂꯣꯏ ꯄꯥꯝꯃꯣꯏ ꯌꯥꯝ ꯄꯥꯝꯃꯣꯏ ꯗꯗꯥ ꯑꯩ ꯗꯗꯥꯒꯤ ꯑꯗꯨꯒꯨꯝꯕ ꯃꯇꯧꯗꯨꯗ ꯗꯗꯥꯕꯨ ꯅꯨꯡꯁꯤꯕ ꯍꯜꯂꯣꯏꯌꯦ ꯆꯨꯡꯀꯣꯛ ꯇꯞꯅ ꯂꯧꯊꯣꯛꯇꯨꯅ ꯉꯁꯤꯗꯤ ꯀꯞꯄꯅꯨ ꯅꯪꯅ ꯀꯞꯅꯤꯡꯂꯁꯨ ꯀꯣꯟꯅ ꯀꯞꯅꯕ ꯊꯝꯃꯣ ꯉꯁꯤꯗꯤ ꯋꯥꯔꯝꯃꯅꯤ ꯅꯨꯡꯁꯤ ꯅꯣꯛꯃꯤ ꯅꯣꯛꯃꯤ ꯇꯧꯔꯛꯏ ꯑꯗꯨꯅꯤꯗꯅ ꯃꯔꯝ ꯃꯣꯛꯏ ꯅꯨꯡꯁꯤ ꯏꯀꯥꯏꯅ ꯂꯨꯞꯊꯈꯤ ꯆꯨꯡꯀꯣꯛ ꯅꯣꯛꯃꯤ ꯅꯣꯛꯃꯤ ꯅꯨꯡꯁꯤꯒꯤ ꯃꯃꯥꯏꯗ ꯆꯨꯞꯄꯤ ꯑꯃꯨꯛ ꯊꯣꯛꯂꯛꯇꯨꯅ ꯂꯥꯛꯑꯣ ꯄꯣꯊꯥꯅꯕ ꯇꯧꯔꯁꯤ ꯅꯨꯡꯁꯤ ꯇꯞꯅ ꯍꯧꯒꯠꯂꯤ ꯑꯗꯨꯒ ꯐꯤꯌꯥꯟꯗ ꯂꯩꯔꯤꯕ ꯈꯨꯗꯩ ꯍꯪꯒꯥꯃꯥꯄꯥꯜ ꯃꯆꯨꯗꯨ ꯂꯧꯊꯣꯛꯇꯨꯅ ꯄꯤ ꯆꯨꯡꯀꯣꯛ ꯅꯣꯛꯃꯤ ꯅꯣꯛꯃꯤ ꯂꯧꯗꯨꯅ ꯍꯣꯡꯗꯣꯛꯏ ꯅꯨꯡꯁꯤꯅ ꯐꯃꯨꯡ ꯐꯝꯊꯥꯈ꯭ꯔꯦ ꯆꯨꯡꯀꯣꯛ ꯐꯃꯨꯡꯗ ꯀꯥꯈꯠꯈꯤ ꯑꯗꯨꯒ ꯃꯥꯒꯤ ꯅꯥꯀꯟꯗ ꯃꯈꯨꯠꯇꯨ ꯄꯣꯞ ꯄꯣꯞ ꯊꯥꯏ ꯅꯨꯡꯁꯤ ꯈꯪꯂꯗꯨꯅ ꯇꯞꯅ ꯆꯨꯡꯀꯣꯛꯀꯤ ꯃꯈꯣꯡ ꯁꯣꯛꯅ ꯈꯣꯏꯔꯝꯃꯤ ꯆꯨꯡꯀꯣꯛ ꯅꯣꯛꯃꯤ ꯅꯣꯛꯃꯤ ꯌꯦꯡꯉꯤ ꯑꯃꯨꯛ ꯇꯞꯅ ꯀꯥꯔꯛꯇꯨꯅ ꯍꯤꯞꯊꯩ ꯆꯨꯡꯀꯣꯛ ꯅꯣꯛꯃꯤ ꯅꯣꯛꯃꯤ ꯃꯥꯒꯤ ꯕꯦꯝꯕꯨ ꯃꯊꯥꯗ ꯀꯣꯟꯁꯤꯟꯕꯤ ꯅꯨꯡꯁꯤ ꯆꯨꯡꯀꯣꯛꯀꯤ ꯃꯊꯥꯗ ꯂꯩꯈ꯭ꯔꯦ ꯃꯊꯪꯒꯤ ꯅꯨꯃꯤꯠꯅꯤ ꯃꯥꯅ ꯃꯤꯀꯞ ꯊꯣꯛꯂꯛꯄꯗ ꯆꯨꯡꯀꯣꯛꯀꯤ ꯄꯥꯝꯕꯣꯝꯗ ꯃꯣꯟ ꯈꯥꯡꯗꯨꯅ ꯂꯩꯔꯝꯃꯤ ꯅꯨꯡꯁꯤ ꯅꯣꯛꯐꯦꯠ ꯇꯧꯅ ꯉꯥꯏꯍꯥꯛ ꯌꯦꯡꯉꯤ ꯇꯞꯅ ꯍꯧꯒꯠꯇꯨꯅ ꯆꯠꯀꯦ ꯇꯧꯕꯅꯤ ꯈꯪꯍꯧꯗꯦ ꯆꯨꯡꯀꯣꯛꯅ ꯃꯈꯨꯠꯇꯨ ꯐꯥꯔꯛꯏ ꯅꯨꯡꯁꯤ ꯏꯉꯛ ꯉꯛꯅ ꯌꯦꯡꯂꯛꯏ
Jungkook mami tapna panglaki. Huralaga yengami kaygino. Amuka yengamu. Nungshi ngakna yenglaki. Adugi khuyengdo haiba nate. Yam nungshini yenglo haiba. Dada, khutche thado. Jungkook tapna thadoraki. Nungshidu khangchen chen kiduna washroom da changki. Jungkook noktuna. Chen krene. Picture sidi ikara mali. Jungkook nokmi hogatuna. Ikaro nangida. Nungshi khumlakte. Beb. Ikaringayshida ikaybray. Dada bu ngarba. Hoi hoi, dada na lan bane. Ado thuro. Hoi. After 1 year. Loidraba nangba. Kaino, asuk kuirisiba. Nate, Kiyam kiki habano. Nungshina. Lore. Jungkook changlaaga magi nupida yengduna. Ash, aidi chakningdabane. Nangi phibamduga. Nungshi tapna. Dada, nang yare. Jungkook nokmi Nungshi ki makhwangda kolaga. Shoigadra pakhale. Kaishu tawri. Ado nang horen yam linganuga. Nungshi Jungkook ki pukchirta khuningna thilli. Dada, nang horen karan tawganuga. Karan nade, aidi aigi nupi shanajabane. Mapukta amuk paiduna. Natra muchathoi. Nungshi noklaga. Yam kuma amani. Jungkook na. Todo kuma e. Nungshi noklaga lay. Adum na ukwa. Nang nanopada. Dada mitpene yengjage. Dada hantose ay loirage. Adum lo shinjo. Ini changadi chokchani. Chango harim ni naide. Nungshi thonglomda yengi. Nini. Jungkook kolambadu khangtha thadoi. Nungshi noktuna. Kiga sukiri. Jungkook nokmi makokto hotli. Adu edi. Hairaga Nungshibu pamkhatli. Nungshi pakhatna. Dada, kintuiduba, thamuba. Machato yaubadagi lumi he. Dada, seba, thengi, ay loisilage haba. Jungkook tapna thami. Nungshi loisinkre. Loiraduna anidu thorei. Shana tumbana. Loirabra. Jungkook na. Oi baba. Nungshi changsinduna makuda khoirami. Nupi ahalduda amuk khoirami. Shana tumbana. Thoiba, gari gado yenglaga tawko. Imaushi masase yam lumabani. Jungkook na. Ay nene khangiko. Nupi ahaladu noktuna. Hoi, inti na chatluko. Ashamna gari do thauduna lai. Jungkook na. Pari na. Ihaude. Paikhomba shauna. Natu yenglaga laibra kaino. Thoirembana. Yam haibiranu. Chanbina mu. Nungshi, lao. Jungkook na. Beb, tapna chalo. Pari na. Yam warida. Jungkook na. Aw, kharashum. Nungshi ikaibana loirabani. Magi ikai khangdaba dadagi mataududa. Chanbi noklaga. Ay changamagi ko. Lainana parigi nupini. Da Jungkook ki nupi sidi anghang nina. Channa. Mane. Chanbiga Nungshiga changla e. Jungkook na. Amuk tushindana. Pari na. Ataba ikhogusu khara khanbadi fabane.
ꯄꯥꯏꯈꯣꯝꯕ ꯅꯣꯛꯇꯨꯅ ꯍꯥꯏꯒꯨꯝꯗꯅ ꯅꯥꯀꯣꯡ ꯏ ꯇꯥꯔꯤ. ꯆꯨꯝꯀꯣꯛꯅ ꯅꯪꯅ ꯈꯪꯄꯣꯟꯇꯦ, ꯃꯁꯥꯁꯦ ꯌꯥꯝ ꯁꯣꯟꯕꯅꯦ. ꯊꯣꯏꯔꯦꯝꯕꯅ ꯍꯣꯏ ꯍꯣꯏ ꯍꯣꯏ. ꯆꯨꯝꯀꯣꯛꯅ ꯒ꯭ꯌꯥꯟ ꯇꯥꯔꯦꯀꯣ? ꯑꯁ. ꯃꯔꯨꯞꯁꯤꯡꯒꯤ ꯅꯨꯄꯤꯁꯤꯡꯒ ꯂꯣꯏꯅꯅ ꯆꯥꯛ ꯆꯔꯥ ꯑꯃ ꯆꯥꯁꯦꯅ ꯆꯥꯅꯕ ꯂꯥꯛꯂꯤꯕꯅꯤ. ꯑꯁꯨꯝꯅ ꯍꯔꯥꯎ ꯍꯔꯥꯎ ꯆꯥꯛ ꯆꯥꯔꯕ ꯃꯇꯨꯡ ꯍꯜꯂꯛꯑꯦ. ꯑꯍꯤꯡ ꯅꯣꯡꯌꯥꯏ ꯃꯤꯆꯤꯛ ꯃꯤꯔꯥꯎꯈꯣꯜ ꯇꯥꯗ꯭ꯔꯕ ꯃꯇꯝꯅꯤ. ꯅꯨꯡꯁꯤ ꯇꯨꯝꯕ ꯌꯥꯗ꯭ꯔꯗꯨꯅ ꯇꯞꯅ ꯍꯧꯒꯠꯂꯛꯏ. ꯃꯥꯅ ꯍꯧꯒꯠꯂꯛꯄꯗ ꯆꯨꯝꯀꯣꯛꯇꯨ ꯃꯃꯤꯠꯇꯨ ꯇꯞꯅ ꯄꯥꯡꯂꯛꯏ. ꯆꯨꯝꯀꯣꯛ ꯇꯞꯅ ꯀꯩꯗꯧꯔꯦ? ꯇꯨꯝꯕ ꯌꯥꯗ꯭ꯔꯕꯣ? ꯅꯨꯡꯁꯤꯅ ꯗꯗꯥꯗꯤ ꯇꯨꯝꯗ꯭ꯔꯤꯕꯣ? ꯇꯨꯝꯗ꯭ꯔꯤꯌꯦ. ꯅꯪ ꯁꯪꯉꯝꯃꯤꯅꯦ. ꯇꯨꯝꯃꯨ ꯌꯥꯗ꯭ꯔꯣ ꯗꯗꯥ? ꯑꯩꯒꯤ ꯕꯦꯝꯅ ꯇꯨꯝꯗ꯭ꯔꯤꯉꯩ ꯃꯥꯒꯤ ꯗꯗꯥꯁꯨ ꯇꯨꯝꯗꯦ. ꯃꯥꯒꯤ ꯗꯗꯥꯅ ꯃꯥꯕꯨ ꯅꯨꯡꯁꯤꯕ ꯃꯇꯧꯗꯨꯗ ꯃꯄꯤꯔꯥ ꯆꯦꯜꯂꯛꯏ. ꯀꯩꯗꯧꯔꯒꯦ? ꯈꯞꯀꯅꯨ. ꯗꯗꯥ, ꯀꯔꯤꯒꯤ ꯑꯩꯕꯨ ꯑꯁꯨꯛ ꯅꯨꯡꯁꯤꯕꯅꯣ? ꯍꯦꯟꯃꯜꯂꯦ. ꯗꯗꯥꯅ ꯑꯩꯕꯨ ꯅꯨꯡꯁꯤꯕ ꯍꯦꯟꯃꯜꯂꯁꯨ ꯑꯩ ꯀꯤꯖꯕ ꯐꯥꯎꯏ. ꯑꯩꯕꯨ ꯑꯗꯨꯛ ꯅꯨꯡꯁꯤꯕꯤꯒꯅꯨ. ꯑꯩꯗꯤ ꯃꯇꯤꯛ ꯆꯥꯗ꯭ꯔꯕꯤꯅꯦ. ꯆꯨꯝꯀꯣꯛꯅ ꯃꯔꯛ ꯊꯠꯂꯒ ꯃꯈꯥ ꯇꯥꯔꯛꯑꯅꯨ. ꯗꯗꯥ ꯇꯥꯕ ꯉꯝꯃꯣꯏ. ꯃꯇꯨꯡ ꯍꯥꯏꯒꯅꯨ. ꯅꯪꯒꯤꯗꯤ ꯗꯗꯥ ꯂꯩꯁꯤꯗꯤ. ꯅꯪꯒꯤꯗꯤ ꯗꯗꯥꯅ ꯄꯨꯝꯅꯃꯛꯀꯤ ꯁꯛꯂꯣꯟ ꯂꯧꯒꯅꯤ. ꯅꯪꯒꯤ ꯂꯨꯈ꯭ꯔꯥꯕꯤ ꯍꯥꯏꯕ ꯃꯤꯡꯊꯣꯟꯁꯦ ꯉꯁꯤꯗꯒꯤ ꯗꯗꯥꯅ ꯃꯔꯨ ꯐꯨꯡꯅ ꯃꯥꯡꯍꯟꯒꯅꯤ.